ꯑꯔꯨꯅꯥꯆꯜ ꯄ꯭ꯔꯗꯦꯁꯀꯤ ꯇꯋꯥꯡꯗ Major Ralengnao Bob Khathing Museum of Valour ꯉꯁꯤ ꯌꯨꯅꯤꯌꯟ ꯃꯤꯅꯤꯁꯇꯔ ꯑꯣꯐ ꯗꯤꯐꯦꯟꯁ ꯔꯥꯖꯅꯥꯊ ꯁꯤꯡꯅ ꯑꯁꯥꯝꯒꯤ ꯇꯦꯖꯄꯨꯔꯗ ꯂꯩꯕ ꯐꯣꯔ ꯀꯣꯔꯞꯁ ꯍꯦꯗꯀ꯭ꯋꯥꯔꯇꯔꯁꯇꯒꯤ ꯚꯔꯆꯨꯑꯦꯜꯒꯤ ꯈꯨꯠꯊꯥꯡꯗ ꯃꯥꯏꯈꯨꯝ ꯍꯥꯡꯗꯣꯛꯈꯤꯕꯒ ꯂꯣꯏꯅꯅ ꯗꯦꯁ ꯀꯥ ꯚꯥꯂꯥ ꯁꯔꯗꯥꯔ ꯚꯜꯂꯚꯚꯥꯏ ꯄꯇꯦꯜꯒꯤ ꯁ꯭ꯇꯦꯆꯨ ꯑꯃꯁꯨ ꯃꯥꯏꯈꯨꯝ ꯍꯥꯡꯗꯣꯛꯈ꯭ꯔꯦ꯫ ꯉꯁꯤꯒꯤ ꯊꯧꯔꯝ ꯑꯗꯨꯗ ꯃꯅꯤꯄꯨꯔꯒꯤ chief minister and Biren, minister L ꯁꯨꯁꯤꯟꯗ꯭ꯔꯣ, ꯑꯔꯨꯅꯥꯆꯜ ꯄ꯭ꯔꯗꯦꯁꯀꯤ chief minister Prema Khandu, Union Minister of Parliamentary Affairs Kiren Rijiju, MP Tapir Gao, Arunachal ꯄ꯭ꯔꯗꯦꯁꯀꯤ governor retired Lt General KT Parnaik, Arunachal ꯄ꯭ꯔꯗꯦꯁꯀꯤ ꯗꯦꯄ꯭ꯌꯨꯇꯤ ꯆꯤꯐ ꯃꯤꯅꯤꯁꯇꯔ ꯆꯥꯎꯅꯥ ꯃꯤꯟꯠ, ꯎꯈ꯭ꯔꯨꯜꯗꯒꯤ ꯃꯦꯖꯔ ꯕꯣꯕ ꯀꯥꯊꯤꯡꯒꯤ ꯏꯃꯨꯡ ꯃꯅꯨꯡꯒꯤ ꯃꯤꯑꯣꯏꯁꯤꯡꯁꯨ ꯁꯔꯨꯛ ꯌꯥꯈꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯇꯋꯥꯡ ꯋꯥꯔ ꯃꯦꯃꯣꯔꯤꯌꯦꯜꯗ ꯏꯪ 1962ꯒꯤ ꯂꯥꯟꯗ ꯊꯧꯅꯥ ꯐꯅ ꯂꯥꯟꯊꯦꯡꯅꯗꯨꯅ ꯊꯋꯥꯏꯅ ꯄꯣꯟꯊꯥ ꯄꯤꯈ꯭ꯔꯕ ꯏꯟꯗꯤꯌꯥꯒꯤ ꯂꯥꯟꯃꯤꯁꯤꯡꯒꯤ ꯃꯐꯝꯗ ꯍꯩ ꯂꯩ ꯀꯠꯇꯨꯅ ꯏꯀꯥꯏ ꯈꯨꯝꯅꯕ ꯎꯠꯈꯤ꯫